ꯍꯥꯏ ꯃꯌꯥꯝ, ꯉꯁꯤ ꯑꯩꯈꯣꯏꯒꯤ ꯇꯔꯄꯣꯟꯒꯤ ꯁꯨꯞ ꯆꯥꯕꯒꯤ ꯚꯤꯗꯤꯑꯣ ꯃꯆꯥ ꯑꯃ ꯃꯌꯥꯝꯗ ꯁꯤꯌꯔ ꯇꯧꯖꯔꯤ꯫ ꯃꯌꯥꯝꯅ ꯄꯥꯝꯕꯤꯗꯨꯅ ꯚꯤꯗꯤꯑꯣ ꯑꯁꯤꯕꯨ ꯂꯥꯏꯛ, ꯀꯃꯦꯟ, ꯁꯤꯌꯔ ꯑꯃꯁꯨꯡ ꯁꯕꯁꯀ꯭ꯔꯥꯏꯕ ꯇꯧꯕꯤꯔꯝꯃꯨ꯫ ꯑꯗꯨꯗꯤ ꯚꯤꯗꯤꯑꯣ ꯑꯁꯤ ꯃꯈꯥ ꯇꯥꯅ ꯌꯦꯡꯍꯟꯖꯔꯛꯀꯦ꯫ ꯕꯩꯁꯅꯣꯞ ꯃꯌꯥꯝ ꯑꯁꯤ ꯃꯁꯥ ꯃꯁꯥꯒꯤ ꯃꯐꯝꯗ ꯐꯝꯅꯕ ꯍꯣꯠꯅꯔꯤ꯫ ꯃꯌꯥꯝ ꯑꯁꯤ ꯃꯁꯥ ꯃꯁꯥꯒꯤ ꯃꯊꯧ ꯇꯧꯕ ꯍꯧꯅꯔꯦ, ꯆꯥꯕ ꯍꯧꯅꯔꯦ꯫ ꯃꯌꯥꯝ ꯇꯔꯄꯣꯟꯒꯤ ꯎꯁꯣꯞ ꯆꯥꯕꯁꯦ ꯌꯥꯝꯅ ꯍꯥꯎꯗꯤ ꯍꯥꯎꯋꯦ ꯍꯥꯏꯕꯨ ꯒꯦꯁꯁꯦ ꯌꯥꯝ ꯀꯥꯕꯅꯤꯀꯣ꯫ ꯆꯥꯛ ꯂꯥꯛꯑꯦ, ꯃꯌꯥꯝꯁꯦ ꯂꯥꯝꯅ ꯂꯩꯕꯖꯥꯠꯅꯤ, ꯆꯥꯛꯁꯨ ꯅꯨꯠꯄ ꯌꯥꯎꯔꯤ꯫ ꯁꯤꯅ ꯑꯩꯈꯣꯏꯒꯤ ꯚꯥꯏꯖꯥꯟ ꯑꯈꯥꯃꯥꯅꯟ ꯃꯊꯧ ꯀꯟꯅ ꯍꯣꯠꯅꯔꯤ꯫ ꯅꯪ ꯆꯥꯛ ꯆꯥꯏꯔꯣ? ꯚꯤꯗꯤꯑꯣ ꯅꯝꯃꯛꯀꯦꯍꯦ꯫ ꯑꯉꯥꯡꯈꯩꯅ ꯆꯥꯔꯤꯁꯦ ꯌꯦꯡꯉꯨ ꯃꯌꯥꯝ, ꯑꯝꯇ ꯌꯦꯡꯕꯤꯌꯨ꯫ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯗꯨꯗꯤ ꯚꯤꯗꯤꯑꯣ ꯑꯃꯗ ꯑꯃꯨꯛ ꯎꯅꯔꯁꯤꯀꯣ꯫